ꯃꯆꯦꯠ ꯇꯥꯈꯤꯕꯁꯤ ꯀꯥꯟꯆꯤ ꯐꯥꯎꯕꯗ꯫ ꯇꯤꯟꯁꯤ ꯁꯣꯛꯑꯝꯅꯤ꯫ ꯇꯤꯟ ꯁꯣꯛꯑꯦ꯫ ꯍꯨꯏ ꯀꯨꯟꯕꯒꯤ꯫ ꯍꯨꯏ ꯀꯨꯟꯕꯒꯤ ꯏ ꯇꯥꯕꯅꯤ꯫ ꯍꯨꯏꯗ ꯈꯔ ꯁꯣꯛꯄꯖꯥꯠꯅꯤ꯫ ꯑꯩꯈꯣꯏ ꯂꯩꯖꯩꯁꯦ ꯅꯣꯡꯒ꯭ꯔꯦꯡ ꯆꯤꯡꯅꯨꯡꯀꯣꯛꯀꯤ ꯄ꯭ꯔꯙꯥꯟꯒꯤ ꯌꯨꯝꯗꯅꯤ꯫ ꯒ꯭ꯔꯦꯅꯦꯗ ꯂꯪꯁꯤꯜꯂꯝꯕꯒꯤ ꯑꯁꯣꯛ ꯑꯄꯟ ꯀꯔꯤ ꯀꯔꯥꯁꯤꯡꯗꯣ ꯑꯗꯩꯗ ꯁꯤꯌꯥꯔ ꯈꯤꯇꯪ ꯇꯧꯖꯒꯦꯅ꯫ ꯑꯩ ꯏꯁꯥꯃꯛ ꯄ꯭ꯔꯙꯥꯟꯅꯤ꯫ ꯑꯗꯣ ꯀꯩꯅꯣꯁꯨ, ꯆꯤꯡꯉꯥꯔꯦꯟ ꯑꯥꯔꯃꯤꯁꯨ ꯂꯥꯛꯑꯒ ꯂꯩꯔꯝꯃꯦ꯫ ꯄꯨꯡ 10, ꯅꯨꯃꯤꯗꯥꯡꯒꯤ ꯄꯨꯡ 10 ꯑꯗꯥꯏꯗ ꯊꯣꯛꯄ ꯀꯩꯅꯣꯅꯤ, 9:30, 10 ꯑꯗꯥꯏꯗ ꯑꯣꯏꯕ ꯀꯩꯅꯣꯅꯤ, ꯊꯧꯗꯣꯛꯅꯤ꯫ ꯀꯔꯤꯒꯤꯅꯣ, ꯀꯃꯥꯏꯅ ꯇꯧꯕꯅꯣ ꯍꯥꯏꯕꯗꯨꯗꯤ ꯀꯥ ꯍꯦꯟꯅ ꯗꯤꯃꯥꯟ ꯅꯨꯡꯃꯥꯟ ꯇꯧꯕꯁꯨ ꯂꯩꯇꯦ꯫ ꯑꯗꯣ ꯀꯔꯤ ꯀꯃꯥꯏꯅ ꯇꯧꯕꯅꯣ ꯍꯥꯏꯕꯗꯨꯗꯤ ꯄ꯭ꯔꯙꯥꯟꯗ ꯇꯧꯔꯛꯄ ꯄꯣꯠ ꯑꯣꯏꯕꯅꯤꯅ, ꯗꯤꯃꯥꯟꯒꯨꯝꯕꯒꯤ ꯅꯠꯇ꯭ꯔꯒꯅ ꯀꯔꯤꯒꯨꯝꯕ ꯅꯨꯡꯉꯥꯏꯇꯕꯒꯤ ꯈꯔꯗꯤ ꯑꯣꯏꯒꯗꯕꯗꯤ ꯃꯥꯜꯂꯦ꯫